ꯍꯣꯔꯦꯟ ꯅꯞꯈ꯭ꯔꯒ ꯐꯖꯕꯗꯣ꯫ ꯍꯣꯏ꯫ ꯄꯨꯡꯃꯥꯡ ꯃꯥꯡꯉꯦꯅꯦ ꯏꯕꯦꯝꯃ꯫ ꯕ꯭ꯂꯣꯛ ꯍꯥꯏꯗꯣ ꯕꯣꯕꯣꯡ ꯍꯥꯏꯁꯤꯅꯤꯅꯦ, ꯑꯩꯈꯣꯏꯒꯨꯝꯕ ꯈꯨꯏꯔꯨꯝꯅꯕ꯫ ꯅꯪ ꯋꯥ ꯁꯨꯡꯂꯧ ꯂꯧꯗꯦ ꯑꯩꯗꯤ꯫ ꯃꯆꯥꯅꯨꯄꯤ ꯑꯅꯤ ꯄꯨꯔꯒ ꯃꯤꯈꯥꯅꯤ ꯂꯥꯛꯏꯅꯤ꯫ ꯀꯪꯉꯝꯗꯦ꯫ ꯑꯣ꯫ ꯋꯥ, ꯖꯦꯅꯝꯒꯤꯁꯤꯒꯗꯤ ꯂꯣꯏꯔꯦ, ꯂꯦꯟꯅ꯫ ꯂꯦꯟ ꯉꯥꯛꯇꯅꯤ ꯑꯗꯨ ꯖꯦꯅꯝ ꯈꯜꯂꯤꯁꯤꯒꯤ ꯁꯛꯇ꯫ ꯏꯔꯨ ꯊꯣꯛꯑꯦ, ꯎꯍꯧꯗ꯭ꯔꯦ꯫ ꯃꯥ ꯌꯥꯎꯁꯪ ꯅꯨꯃꯤꯠꯁꯤꯗ ꯅꯣꯡ ꯇꯥꯔꯝꯒꯅꯤ ꯇꯧꯔꯤꯁꯤꯕꯣ꯫ ꯑꯩ ꯂꯦꯟ ꯇꯥꯅꯤ꯫ ꯎꯃꯥ! ꯌꯥꯎꯁꯪ ꯅꯨꯃꯤꯠꯁꯤꯗ ꯅꯣꯡ ꯇꯥꯁꯅꯨ꯫ ꯋꯥ꯫ ꯑꯁ, ꯅꯨꯡꯉꯥꯏꯌꯦ꯫ Hello everyone, welcome back to my channel. ꯃꯌꯥꯝ, ꯉꯁꯤꯗꯤ ꯍꯣꯂꯤꯅꯦꯕꯀꯣ, ꯑꯗꯣ ꯃꯌꯥꯝ ꯄꯨꯝꯅꯃꯛ ꯍꯦꯄꯤ ꯍꯣꯂꯤ꯫ ꯑꯗꯣ ꯑꯩꯁꯦ ꯍꯧꯖꯤꯛ ꯍꯣꯂꯤꯒꯤ ꯌꯥꯎꯁꯪꯒꯤ ꯍꯣꯔꯦꯟ ꯃꯩ ꯊꯥꯕꯒꯤ ꯁ꯭ꯋꯦꯇꯔ ꯁꯥꯕ ꯆꯠꯂꯤꯅꯦꯕꯀꯣ꯫ ꯉꯁꯥꯏ ꯑꯌꯨꯛꯇ ꯐꯖꯅ ꯅꯣꯡ ꯆꯨꯔꯝꯃꯒ ꯍꯧꯖꯤꯛ ꯁꯥꯗꯣꯔꯛꯑꯦ ꯅꯨꯡꯁꯥꯁꯦ꯫ ꯑꯩ ꯃꯌꯥꯝ ꯍꯣꯔꯦꯟ ꯌꯧꯔꯒ ꯑꯃꯨꯛ ꯆꯦꯟꯈꯠꯂꯛꯑꯒꯦ ꯁ꯭ꯋꯦꯇꯔ ꯁꯥꯕꯗꯣ꯫ ꯑꯩꯁꯨ ꯌꯥꯎꯒꯦ, ꯃꯅꯥꯎ꯫ ꯏꯀꯥꯏꯖꯩꯌꯣ꯫ ꯐꯖꯗꯦ꯫ ꯃꯣꯏꯅ ꯐꯅꯦꯛ ꯁꯦꯠꯂꯧꯕ꯫ ꯑꯩꯈꯣꯏ ꯁꯥꯕ ꯑꯩꯅ ꯂꯣꯏꯔꯝꯕꯅꯦ, ꯂꯥꯛꯑ ꯃꯣꯏꯅ ꯍꯧꯖꯤꯛ ꯄꯨ ꯂꯣꯏꯔꯤꯁꯦ꯫ ꯃꯣꯏ ꯑꯅꯤꯁꯨ ꯑꯩꯅ ꯍꯧꯔ ꯄꯨ ꯂꯥꯛꯏꯅꯤ꯫ ꯂꯩꯇ꯭ꯔꯦ, ꯃꯇꯣꯟ ꯃꯇꯣꯟ ꯊꯥꯗꯣ꯫ ꯌꯥꯝ ꯆꯠꯄꯗꯤ ꯌꯥꯔꯔꯣꯏ, ꯔꯕꯤꯗꯥ, ꯊꯥꯔꯅꯤ ꯈꯤꯇꯪ ꯈꯔ ꯀꯩꯅꯣ ꯇꯧ꯫ ꯁꯥꯕꯨꯟꯅꯥꯁꯤꯗ ꯀꯅꯥ ꯐꯨꯠꯇꯣꯏꯅꯤ? ꯊꯥꯡꯒ ꯄꯥꯏ ꯂꯥꯛꯏ, ꯅꯅꯥꯎ ꯅꯪ ꯀꯤꯅꯤ꯫ ꯆꯠꯈꯤꯒꯦ, ꯉꯥꯏꯍꯥꯛ ꯂꯩꯔꯒ ꯑꯃꯨꯛ ꯌꯦꯡꯍꯜꯂꯛꯑꯒꯦ ꯃꯌꯥꯝ꯫ ꯍꯧꯔ ꯆꯠꯄ ꯌꯦꯡꯒꯦ, ꯍꯩꯕ꯭ꯔꯥ ꯌꯦꯡꯒꯦ꯫ ꯂꯥꯜꯂꯦ ꯏꯕꯦꯝꯃ꯫ ꯅꯪ ꯄꯥꯝꯅ ꯆꯠꯄꯤꯗꯣ ꯀꯩꯒꯤꯅꯣ? ꯄꯪꯒꯤ ꯊꯕꯛꯅꯤ꯫ ꯑꯅꯤꯔꯛ ꯁꯨꯅ ꯆꯠꯄꯤ꯫ ꯑꯩꯅꯗꯤ ꯍꯥꯏꯖꯕꯅꯤ ꯁꯨꯃꯥꯏꯅ ꯆꯠꯄꯣ ꯍꯥꯏꯅ꯫ ꯃꯥꯅ ꯏꯁ ꯊꯕꯛ ꯍꯥꯞꯄꯤꯅꯤ, ꯊꯕꯛ ꯍꯥꯞꯄꯤꯕ꯫ ꯌꯦꯡꯒꯦ, ꯍꯥꯡꯗꯣꯔꯛꯑ ꯀꯩ ꯑꯣꯏꯕ ꯅꯪꯒꯤꯗꯣ꯫ ꯉꯥꯏꯈꯣꯍꯦ, ꯂꯣꯏꯗ꯭ꯔꯤꯍꯦ꯫ ꯁꯣꯝ ꯀꯥꯏ ꯊꯝꯃꯣ? ꯁꯣꯝ ꯅꯥꯀꯟ ꯊꯝꯃꯣ꯫ ꯐꯛ ꯑꯃ ꯄꯨꯔꯛꯑꯣ꯫ ꯄꯨꯔꯛꯑꯣ, ꯐꯛ ꯑꯃꯗ ꯄꯨꯔꯛꯎꯅ꯫ ꯆꯠꯂꯣ, ꯆꯠꯂꯣ, ꯕꯣꯅꯤ꯫ ꯃꯥꯏ ꯌꯨꯝꯅꯤ, ꯃꯥꯏ ꯌꯨꯝꯅꯤ ꯍꯥꯏꯅꯨ ꯑꯩ꯫ ꯏꯀꯥꯏꯌꯦ, ꯇꯣ꯫ ꯆꯠꯈ꯭ꯔꯦ꯫ ꯑꯩꯉꯣꯟꯗ ꯐꯖꯗꯦ ꯀꯥꯏꯁꯨ ꯉꯥꯡꯉꯤ꯫ ꯅꯪ ꯅꯈꯨꯠ ꯋꯥꯏꯗꯣ ꯑꯅꯤꯔꯛ ꯁꯨꯏꯗꯣ ꯑꯩꯒ ꯅꯪ ꯄꯨꯟ ꯆꯠꯄꯅꯤ ꯑꯩꯅ ꯍꯥꯟꯅ ꯂꯣꯏꯔꯤꯁꯦ꯫ ꯌꯥꯔꯦ, ꯃꯈꯥ ꯇꯥꯔꯛꯑꯅꯨ꯫ ꯗꯤꯖꯥꯏꯟꯗꯣ ꯑꯩꯒ ꯆꯞ ꯃꯥꯟꯅꯅ ꯇꯧꯔꯗꯅ ꯀꯣꯄꯤ ꯇꯧꯔꯤꯅꯤꯅꯦ꯫ ꯍꯩꯇꯕꯩ ꯆꯥꯡꯁꯦ ꯃꯤꯒꯤ ꯀꯣꯄꯤ ꯇꯧꯔꯤ꯫ ꯅꯪ ꯉꯥꯡꯖꯅꯤꯡꯉꯦ ꯍꯥꯏꯒꯗꯕꯅꯦ꯫ ꯕꯣꯅꯤ ꯊꯣꯛꯂꯛꯑꯣ꯫ ꯑꯩ ꯀꯩꯅꯣ ꯉꯥꯡꯉꯔꯣꯏ꯫ ꯑꯩꯉꯣꯟꯗ ꯈꯥꯏꯕꯣꯛ ꯑꯃ ꯄꯤꯔꯣ꯫ ꯂꯧꯖꯅꯤꯡꯗ꯭ꯔꯕꯅꯦ ꯑꯩ ꯃꯁꯤ꯫ ꯌꯦꯡꯒꯦ, ꯌꯦꯡꯒꯦ, ꯂꯞ ꯑꯣꯏꯔꯕ ꯌꯦꯡꯒꯦ꯫ ꯑꯆꯥꯄꯣꯠ ꯃꯤꯃꯤ ꯄꯦꯀꯦꯠ ꯃꯔꯤꯈꯛꯇ ꯀꯩꯅꯣ, ꯑꯆꯥꯄꯣꯠ ꯈꯤꯇꯪꯒ ꯄꯤꯕꯤꯔꯛꯑꯣ, ꯑꯅꯤ ꯑꯍꯨꯝꯁꯦ ꯈꯗꯥꯡ ꯆꯥꯏ ꯌꯥꯏ꯫ ꯐꯖꯗ꯭ꯔꯥ ꯑꯩꯒꯤ? ꯋꯥꯎ, ꯐꯖꯔꯦ꯫ ꯂꯞꯇꯣ ꯐꯖꯔꯦ, ꯐꯖꯔꯦ꯫ ꯍꯩꯔꯦ ꯑꯉꯥꯡꯁꯦ꯫ ꯑꯩꯅ ꯇꯥꯛꯄꯤꯕꯗ ꯍꯩꯔꯤꯅꯤꯗꯣ, ꯈꯪꯉꯕ? ꯌꯦꯡꯒꯦ꯫ ꯌꯦꯡꯒꯦ꯫ ꯇꯧꯊꯣꯛꯈ꯭ꯔꯦ꯫ ꯀꯌꯥꯝ ꯐꯖꯕ ꯗꯤꯖꯥꯏꯟꯅꯤ꯫ ꯑꯗꯨꯒ ꯃꯣꯏꯅ ꯇꯝꯃꯣ ꯃꯊꯧ ꯀꯥꯟꯅꯗꯦ꯫ ꯃꯆꯤꯟꯗ ꯍꯥꯞꯄꯣ, ꯅꯥꯀꯟ ꯅꯥꯀꯟꯗ꯫ ꯃꯈꯥꯗꯨ ꯑꯃ ꯆꯠꯄꯣ꯫ ꯄꯥꯝꯃꯨꯗ꯭ꯔꯣ ꯌꯦꯡꯉꯨꯅꯦ꯫ ꯑꯩ ꯁꯤꯗꯣ ꯇꯩꯕꯅꯤ꯫ ꯁꯤꯗꯤ꯫ ꯑꯉꯥꯡꯁꯦ ꯑꯃ ꯆꯠꯄꯣꯗ ꯁꯝꯖꯜꯂ ꯆꯥꯅꯤꯡꯉꯦ꯫ ꯑꯣꯏꯗꯦꯗ ꯑꯉꯥꯡꯁꯦ꯫ ꯄꯠꯂꯒ ꯊꯣꯛꯈꯤꯕꯩ ꯋꯥꯅꯤ꯫ ꯁꯤꯅꯅꯦ ꯅꯪꯒꯤꯅꯦ ꯗꯤꯖꯥꯏꯟꯁꯦ ꯑꯃꯨꯛ ꯑꯣꯏꯔꯦ꯫ ꯁꯤ ꯀꯩꯗꯧꯗꯣꯏꯅꯣ ꯁꯦ ꯊꯝꯃꯒꯦ꯫ ꯐꯃꯨꯡ ꯍꯣꯔꯦꯟ ꯃꯊꯪ ꯆꯠꯀꯅꯤ꯫ ꯅꯨꯡꯕꯨ ꯅꯨꯡꯁꯤꯅꯦ꯫ ꯃꯃꯩ ꯁꯦꯝꯃꯣꯏꯗ꯭ꯔꯣ? ꯀꯩ ꯃꯃꯩ ꯁꯦꯝꯃꯣꯏꯗ꯭ꯔꯥ ꯍꯥꯏꯗꯤ? ꯃꯃꯩ ꯁꯦꯝ ꯌꯥꯗꯕ ꯃꯃꯩ꯫ ꯅꯪ ꯍꯩꯕ ꯍꯩꯔꯗꯤ ꯁꯦꯝꯃꯨ꯫ ꯁꯦꯝꯒꯅꯤ ꯍꯥꯏꯕ, ꯊꯝꯃꯣ꯫ ꯍꯩꯔꯗꯤ ꯁꯦꯝꯃꯨ꯫ ꯁꯨꯝ ꯆꯞꯄꯅꯤ꯫ ꯅꯪ ꯍꯩꯔꯗꯤ ꯁꯦꯝꯃꯨ꯫ ꯍꯩꯇꯕꯤ ꯂꯩꯁꯥꯕꯤ ꯇꯅꯤ ꯑꯣꯏꯔꯤ꯫ ꯕꯣꯅꯤꯁꯦ ꯅꯪ ꯍꯌꯦꯡ ꯂꯨꯍꯣꯡꯕꯗ ꯂꯩ ꯆꯥꯏꯅꯕ ꯊꯝꯃꯨ꯫ ꯅꯪꯒꯤꯅꯤ꯫ ꯅꯪ ꯂꯨꯍꯣꯡꯕꯩ ꯂꯩ ꯆꯥꯏ, ꯂꯩ ꯐꯪꯉꯣꯏꯕ ꯅꯪ ꯃꯇꯝꯗ, ꯈꯪꯉꯕ? ꯑꯗꯨꯒꯤ ꯁꯤ ꯑꯣꯏꯅ ꯊꯝꯃꯨ꯫ ꯃꯣꯕꯥꯏꯜꯗ ꯀꯦꯃꯦꯔꯥꯗ ꯒ꯭ꯔꯤꯟ ꯀꯥꯏꯍꯜꯂꯦ꯫ ꯃꯅꯤꯡꯗ ꯇꯧꯔꯝꯃꯤꯁꯦ, ꯑꯗꯨꯒ ꯃꯁꯛ ꯎꯗꯦ, ꯑꯃ ꯒ꯭ꯔꯤꯟ꯫ ꯃꯥ ꯌꯦꯡꯗꯣꯏꯅꯤ꯫ ꯁꯤ ꯆꯦ ꯆꯠꯇꯉꯩ ꯇꯧꯔꯤ, ꯑꯗꯨꯅ ꯃꯣꯕꯥꯏꯜ ꯇꯧꯅ ꯐꯣꯇꯣ ꯀꯥꯞ ꯂꯩꯔꯤꯁꯦ ꯌꯦꯡꯉꯨ, ꯊꯕꯛ ꯐꯕꯤꯅꯤ꯫ ꯑꯣꯖꯥ ꯌꯨꯔꯤꯒꯤ ꯇꯧꯊꯣꯛꯑꯝꯃꯦ꯫ ꯑꯩ ꯎꯍꯜꯂꯛꯀꯅꯨ꯫ ꯀꯥꯏ ꯄꯨꯕ? ꯇꯥꯃꯣꯅ ꯂꯩꯔꯦ꯫ ꯑꯁ, ꯏꯁꯩ ꯊꯥꯔꯦ꯫ ꯅꯥꯀꯟ ꯑꯃ ꯁꯤ ꯆꯠꯂꯤ ꯐꯪꯗꯣꯏꯁꯦ꯫ ꯍꯣꯏꯕ꯫ ꯁꯝꯒꯗ ꯅꯥꯀꯟꯗꯣ ꯃꯣꯏ ꯅꯤꯄꯥ ꯀꯥꯡꯕꯨ ꯇꯧꯖꯔꯅꯤ꯫ ꯅꯤꯄꯥ ꯀꯥꯡꯕꯨꯗꯅꯦ ꯃꯥ ꯇꯧꯖꯔꯅꯤ ꯑꯗꯨꯗꯤ꯫ ꯃꯀꯣꯛ ꯊꯣꯛꯀꯗꯕ ꯑꯣꯏꯗꯣꯔꯤꯕ꯭ꯔꯣ? ꯖꯍꯥꯗ ꯑꯣꯏꯁꯦ꯫ ꯆꯞ ꯃꯥꯟꯅꯕ꯭ꯔꯣ? ꯏꯁꯩꯁꯤꯒ ꯅꯨꯡꯉꯥꯏꯔꯤ꯫ ꯖꯤꯟꯗꯥ ꯅꯨꯡꯉꯥꯏꯔꯤ꯫ ꯑꯩ ꯀꯥꯇꯤ ꯄꯨꯔꯛꯇ꯭ꯔꯣ? ꯄꯨꯔꯛ ꯍꯥꯏꯔꯝꯗ꯭ꯔꯥ? ꯍꯥꯔ ꯑꯣꯏꯕ꯭ꯔꯥ? ꯋꯥ ꯑꯃ ꯈꯨꯝꯊꯔꯝꯕꯗ꯫ ꯏꯁꯩ ꯌꯧꯔꯕ ꯅꯪ ꯇꯧꯔꯛꯏꯁꯤꯕꯣ? ꯊꯋꯥꯏꯁꯦ ꯀꯞꯊꯒꯦ ꯇꯧꯔꯤꯅꯦ꯫ ꯏꯁꯩꯁꯤꯒ ꯕꯤꯠꯀꯗꯤ꯫ ꯁꯣꯝ ꯂꯩꯔꯝꯃꯅꯤ ꯃꯥꯅ ꯊꯥꯗꯔꯛꯏꯁꯦ꯫ ꯃꯥꯁꯦ ꯊꯃꯣꯏ ꯀꯥꯏꯕ ꯑꯃꯗꯤ ꯂꯩꯔꯦ꯫ ꯀꯩꯅꯣꯝ ꯑꯃꯗꯤ ꯂꯩꯔꯦ ꯃꯥ꯫ ꯏꯁꯩꯁꯤꯒ ꯐꯖꯔꯦ ꯅꯪꯒꯤꯗꯣ꯫ ꯍꯣꯔꯦꯟ ꯅꯞꯈ꯭ꯔꯒ ꯐꯖꯕꯗꯣ ꯎꯁꯨ ꯎꯔꯣꯏꯗꯕꯗ ꯀꯩ ꯀꯥꯟꯅꯒꯦ ꯐꯖꯔꯒ? ꯀꯩ ꯀꯥꯟꯅꯗꯣꯔꯤ? ꯇꯥꯛꯆꯕꯤꯒꯦ꯫ ꯀꯩ ꯀꯥꯟꯅꯗꯣꯔꯤ ꯐꯖꯔꯒ? ꯑꯃꯈꯛꯇꯪ ꯆꯠꯄꯅꯤ, ꯗꯤꯖꯥꯏꯟ ꯑꯃꯈꯛꯇꯪ ꯆꯠꯄꯅꯤ꯫ ꯐꯖꯕ ꯌꯥꯝ꯫ ꯑꯩ ꯍꯦꯜꯂꯛꯇꯅꯤ ꯆꯠꯄꯅꯤ꯫ ꯕꯣꯛꯁ ꯑꯃ ꯆꯠꯄ꯫ ꯈꯣꯏꯁꯥꯎꯅꯩ ꯋꯥꯈꯜꯁꯦ꯫ ꯈꯣꯏꯁꯥꯎꯅꯩ ꯋꯥꯈꯜꯁꯦ꯫ ꯃꯥꯏ ꯂꯞꯁꯦ ꯃꯤꯃꯣꯟ ꯃꯥꯜꯂꯦ꯫ ꯑꯣ, ꯅꯪꯒꯤꯁꯤꯅ ꯅꯨꯄꯥ ꯀꯣꯏꯕꯒꯤ ꯐꯖꯔꯤꯕ꯫ ꯃꯥꯏꯁꯤꯅ ꯀꯣꯏꯗꯕꯒꯤ꯫ ꯀꯣꯏꯗꯣꯏ ꯀꯣꯏꯗꯣꯏ ꯇꯧꯔꯒ꯫ ꯀꯣꯏꯗꯣꯏ ꯀꯣꯏꯗꯣꯏ꯫ ꯀꯣꯏꯗꯣꯏ ꯀꯣꯏꯗꯣꯏ ꯇꯧꯔꯤ꯫ ꯆꯠꯈꯤꯕ꯭ꯔꯥ ꯈꯪꯗꯦ꯫ ꯌꯥꯎꯁꯪꯒ ꯌꯦꯡ ꯆꯠꯈꯤꯕ꯭ꯔꯥ ꯈꯪꯗꯦ꯫ ꯃꯤꯗ ꯆꯠꯈꯤꯅꯨꯍꯦ꯫ ꯑꯩꯈꯣꯏꯅ ꯍꯥꯟꯈꯤꯒꯦ꯫ ꯀꯔꯤ ꯏꯁꯩꯅꯣ ꯁꯤꯕꯣ? ꯂꯥꯏꯕꯛ ꯀꯠꯊꯔꯦ꯫ ꯂꯥꯏꯕꯛ ꯀꯠꯄ ꯍꯥꯏꯗꯣ ꯑꯩ ꯂꯥꯜꯂꯦ ꯍꯥꯏꯔꯤꯕ, ꯂꯥꯜꯂꯕꯗ ꯂꯥꯏꯅ ꯉꯥꯛꯄꯤ꯫ ꯃꯤ ꯈꯪꯗꯦ, ꯂꯥꯏ ꯈꯪꯗꯦ ꯉꯥꯛꯄꯤ꯫ ꯑꯩ ꯂꯥꯟꯖꯔꯦ, ꯏꯁꯣꯔ ꯍꯥꯏꯅ꯫ ꯁꯤꯔꯦꯗ ꯏꯁꯩꯁꯦ꯫ ꯅꯉꯣꯟꯗꯗꯤ ꯑꯩꯅ ꯊꯧꯗꯥꯡꯅꯤꯡꯗꯕ꯫ ꯁꯦ ꯄꯤꯈꯠꯂꯣ ꯍꯥꯏꯁꯦ꯫ ꯂꯧꯊꯣꯔꯛꯑꯣ ꯌꯦꯡꯒꯦ꯫ ꯍꯣꯏ, ꯑꯩꯁꯨ ꯅꯝꯃꯤꯔꯥ, ꯍꯥ, ꯁꯅꯥꯕꯤ? ꯅꯝꯖꯤꯜꯂꯨ, ꯅꯝꯖꯤꯜꯂꯨ꯫ ꯆꯥꯇꯣꯝꯕꯤ ꯅꯝꯃꯤꯔꯥ? ꯍꯔꯦ ꯀ꯭ꯔꯤꯁꯅ꯫ ꯚꯤꯗꯤꯑꯣ ꯅꯝꯃꯤꯅꯦ꯫ ꯚꯤꯗꯤꯑꯣ ꯅꯝ꯫ ꯂꯣꯏꯔꯦ ꯔꯤꯡꯇꯣꯟꯒꯗꯤ꯫ ꯅꯣꯏ ꯍꯩꯖꯕ꯭ꯔꯥ? ꯂꯣꯏꯔꯦ, ꯑꯩꯈꯣꯏꯁꯦ ꯆꯠꯄ ꯂꯣꯏꯁꯤꯜꯂꯛꯑꯦ꯫ ꯂꯣꯏꯁꯤꯜꯂꯛꯑꯦ, ꯃꯆꯨ ꯇꯔꯦꯠꯅꯦꯕꯀꯣ꯫ ꯆꯠꯄ ꯂꯣꯏꯁꯤꯜꯂꯛꯑꯦ, ꯐꯤꯔꯥꯟꯁꯨ ꯂꯣꯏꯁꯤꯜꯂꯛꯇꯣꯔꯦ꯫ एक जगह में रहा। ꯀꯥꯇꯤ ꯀꯥꯏ ꯂꯩ? ꯁꯤꯡꯖꯨ, ꯑꯩꯈꯣꯏ ꯊꯕꯛ ꯂꯣꯏꯔꯛꯄꯩ ꯁꯤꯡꯖꯨ ꯆꯥꯗꯣꯔꯤ꯫ ꯃꯣꯏꯅ ꯆꯥ ꯂꯣꯟꯕꯒ ꯄꯨꯊꯣꯛꯑꯦ꯫ ꯆꯥ ꯂꯣꯟꯕꯁꯦ ꯀꯅꯥ ꯂꯣꯜꯂꯛꯏꯅꯣ? ꯅꯪ ꯂꯣꯜꯂꯛꯏꯔ ꯀꯅꯥ ꯂꯣꯜꯂꯛꯏꯅꯣ ꯈꯪꯗꯦꯗ, ꯃꯅꯨꯡ ꯆꯪꯈ꯭ꯔꯒ꯫ ꯑꯣ, ꯃꯣꯏ ꯑꯗꯨ ꯄꯤꯈ꯭ꯔꯣꯅ ꯃꯣꯏ꯫ ꯃꯣꯏꯒ ꯇꯤꯟꯅꯔꯣꯏ꯫ ꯁꯤꯗ ꯂꯩꯔꯦꯅꯦ꯫ ꯑꯗꯨꯅ ꯀꯔꯤꯅ ꯁꯦꯝꯃꯤꯅꯣ? ꯖꯦꯟꯕꯥꯅ, ꯂꯥꯕꯅꯔꯣ? ꯖꯦꯟꯕꯥꯅ, ꯖꯦꯟꯕꯥꯅ꯫ ꯖꯦꯟꯒꯤ ꯀꯩꯅꯣ ꯃꯁꯂꯥ꯫ ꯀꯔꯤ? ꯂꯥꯛꯑꯣ, ꯏꯪꯉꯦ꯫ ꯄꯨꯟꯅꯁꯨ ꯆꯥꯎꯅꯦꯕ, ꯀꯔꯤꯝ ꯅꯠꯇꯦ, ꯖꯦꯟ ꯌꯥꯎꯗꯦꯅꯦ꯫ ꯀꯔꯤꯅꯣꯅꯦ? ꯖꯦꯟꯂꯣ? ꯖꯦꯟꯂꯅꯤꯅ ꯅꯪ? ꯅꯠꯇꯦ꯫ ꯑꯩ ꯃꯈꯣꯡ ꯂꯥꯏꯟ ꯇꯜꯂꯤ꯫ ꯅꯪ ꯂꯥꯛꯑꯕ ꯕꯥꯕꯨ? ꯆꯥ ꯊꯛꯈꯤꯒꯦ꯫ ꯅꯅꯥ ꯑꯗꯨꯃꯥꯏꯅ꯫ ꯅꯪꯉꯔꯣꯏ, ꯅꯪꯉꯔꯣꯏ, ꯈꯨꯠꯁꯣꯏꯅꯤ꯫ ꯑꯩꯈꯣꯏ ꯍꯧꯖꯤꯛ ꯀꯥꯏ ꯆꯠꯂꯤꯅꯣ? ꯁꯥꯇ꯭ꯔ ꯁꯥꯕ ꯆꯠꯂꯤ꯫ ꯃꯥ ꯀꯣꯏꯕ ꯀꯣꯠꯂꯝꯗ꯭ꯔꯤ ꯇꯧꯔꯤꯁꯦ꯫ ꯂꯣꯏꯔꯦ ꯅꯨꯡꯁꯥꯁꯤꯗꯤ꯫ ꯑꯗꯨꯝ ꯇꯧꯔꯣꯏ꯫ ꯑꯩ ꯀꯥꯇꯤ ꯌꯦꯞꯄꯤꯁꯤ ꯌꯦꯡꯉꯨ꯫ ꯁꯤꯒ ꯅꯞꯇꯣꯏꯅꯦꯕꯀꯣ ꯑꯩꯈꯣꯏ ꯆꯦꯁꯤꯡꯁꯦ꯫ ꯁꯤꯗ ꯂꯩꯔꯦ ꯌꯥꯎꯁꯪ꯫ ꯆꯦ ꯄꯨꯔꯛꯄꯒꯤ ꯈꯨꯠꯇ ꯃꯆꯨ ꯆꯨꯔꯤꯁꯦ ꯌꯦꯡꯉꯨꯅꯦ, ꯍꯨꯃꯥꯡꯅ꯫ ꯕꯣꯝ ꯌꯥꯎꯗꯦ꯫ ꯅꯞꯄ ꯍꯧꯔꯅꯤ꯫ ꯄꯦꯗꯦ ꯄꯦꯗꯥ, ꯄꯦꯗꯦ ꯄꯦꯗꯥ꯫ ꯕꯣꯝ ꯄꯨꯔꯛꯇ꯭ꯔꯕꯣ? ꯁꯦ, ꯏꯁꯤꯡ ꯂꯩꯔ ꯀꯅꯥꯅꯣ ꯁꯦ? ꯑꯩꯈꯣꯏ ꯍꯧꯔꯔꯣꯏꯅꯦ, ꯕꯣꯅꯤ꯫ ꯑꯁꯥꯏꯁꯇꯔꯣ? ꯑꯁꯥꯏꯁꯇ꯫ ꯅꯈꯨꯠ ꯕꯖꯥꯔꯕꯣ? ꯐꯔꯦꯗ, ꯄꯣꯗꯣ ꯄꯣꯗꯥꯛꯇꯁꯨ ꯈꯔ ꯂꯥꯎꯔꯅꯤ꯫ ꯅꯠꯇꯦ, ꯁꯤ ꯃꯉꯥ, ꯁꯤ ꯇꯔꯦꯠꯅꯤꯅ꯫ ꯁꯤ ꯇꯔꯦꯠꯅꯤꯅ꯫ ꯁꯤ ꯆꯩ, ꯆꯩ꯫ ꯁꯤ ꯊꯥꯗꯔꯨꯅꯤ, ꯕꯣꯇꯜꯗ ꯊꯥꯗꯔꯨꯅꯤ, ꯀꯅꯥꯅꯅꯣ? ꯀꯔꯤ ꯈꯨꯐꯝꯅꯣ ꯇꯧꯔꯤꯁꯦ? ꯂꯩꯕꯥꯛ, ꯂꯩꯕꯥꯛꯀꯤ꯫ ꯀꯔꯤꯅꯣ ꯃꯥ ꯈꯦꯆꯤ ꯊꯣꯡꯉꯤ, ꯁꯪꯒꯣꯝ ꯈꯤꯔ ꯀꯩꯅꯣ ꯅꯪꯒꯤꯁꯤꯕꯣ? ꯁꯪꯒꯣꯝ ꯈꯤꯅꯤ, ꯁꯪꯒꯣꯝ ꯈꯤ꯫ ꯁꯦ, ꯍꯥꯎꯔꯣꯏꯗ꯭ꯔꯥ? ꯍꯣꯔꯦꯟ ꯂꯣꯏꯔ ꯈꯨꯕꯥꯛꯇ ꯌꯦꯟꯈꯤꯗꯣꯏꯅꯤ꯫ ꯈꯨꯕꯥꯛꯇ ꯌꯦꯟꯗꯣꯏꯕ꯫ ꯑꯩꯒꯤ ꯎꯄꯥꯜꯂꯤꯗꯤ ꯑꯗꯨꯝ ꯂꯪꯊꯣꯛꯈ꯭ꯔꯁꯤꯔꯥ? ꯌꯥꯕꯣ? ꯂꯩ ꯌꯥꯔꯕꯣ? ꯀꯩꯅꯣꯗꯣ, ꯅꯥꯆꯣꯝꯗꯣ꯫ ꯀꯥꯏꯗ ꯅꯝꯕ꯭ꯔꯣ ꯀꯥꯎꯈ꯭ꯔꯦ ꯆꯦ꯫ ꯚꯤꯗꯤꯑꯣ ꯅꯝ, ꯐꯣꯇꯣ ꯅꯝꯗꯣꯏꯔꯣ? ꯅꯝꯃꯣ꯫ ꯁꯨꯗꯤ ꯁꯨꯗꯕꯗ ꯋꯥꯔꯤꯕ꯫ ꯄꯤꯠꯄ ꯉꯝꯗꯦ ꯅꯨꯡꯁꯥꯁꯦ꯫ ꯑꯩꯈꯣꯏ ꯃꯐꯝꯁꯦ ꯌꯥꯝ ꯐꯖꯔꯝꯃꯦ꯫ ꯂꯩꯁꯦ ꯄꯨ ꯂꯥꯛꯏ ꯀꯩꯅꯣ, ꯍꯣꯔꯦꯟ ꯁꯦꯝꯍꯜꯂꯦꯕ ꯑꯃꯗꯤ ꯍꯥꯏꯔꯣ꯫ पानी वहाँ में मत खिलाओ। ꯑꯣ, ꯆꯪꯈꯤꯗꯣꯔꯦ ꯏꯁꯤꯡꯗ꯫ ꯍꯦ, ꯉꯥꯟꯊꯣꯏꯕꯤ꯫ ꯅꯪꯒꯨꯝ꯫ तो क्या क्या लड़का हो? ऐसा तो की लड़की। ओए, एक केकर लड़की है? हाँ? हाँ? दीपू के। दीपू के? दीपू कौन है? ꯑꯦ, ꯉꯥꯟꯊꯣꯏꯕꯤ, ꯇꯨ ꯇꯥꯔꯦꯅꯦ ꯃꯁꯤ꯫ ये क्या नाम है तुम्हारा? क्या नाम? पिंकी। है क्या? है, है। सुनिहा। तेरे बाबू? तुम्हारा नाम क्या है? ꯁꯤ, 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 ꯁꯤ꯫ ꯇꯩꯊꯣꯛ, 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 ꯐꯝꯃꯨ, ꯐꯝꯃꯨ꯫ ꯂꯧ ꯄꯣꯠ ꯄꯤꯔꯛꯀꯦ꯫ ꯁꯟꯊꯤ ꯊꯣꯜꯂꯦꯅꯦ ꯃꯈꯣꯡꯗ꯫ ꯍꯧꯔꯦ, ꯍꯧꯔꯒꯦ, ꯍꯧꯔꯁꯤ ꯂꯥꯎ꯫ ꯂꯥꯎ, ꯅꯞꯄꯁꯤ ꯂꯥꯎ꯫ ꯅꯞꯄꯒꯦ ꯍꯧꯖꯤꯛ꯫ ꯈ꯭ꯋꯥꯡ ꯌꯦꯠ ꯌꯦꯠꯈꯤꯒꯦ꯫ ꯅꯞꯄꯗ ꯅꯨꯡꯉꯥꯏꯇꯦ ꯑꯗꯨꯅ꯫ ꯅꯪ ꯑꯁꯤꯁꯦ ꯅꯪ ꯀꯛꯈ꯭ꯔꯗꯤ ꯅꯪ ꯀꯥꯏ, ꯑꯁꯤ ꯃꯁꯥꯒꯤ ꯇꯧꯒꯗꯕ꯫ ꯑꯁꯤ ꯉꯥꯛꯇꯅꯤꯀꯣ, ꯅꯣꯏ ꯀꯛꯆꯤꯡ꯫ ꯀꯩꯝ ꯆꯥꯅꯤꯡꯗ꯭ꯔꯦ꯫ ꯑꯩ ꯅꯞꯄ ꯂꯣꯏꯔꯦ꯫ ꯐꯣꯇꯣ ꯀꯥꯞꯄꯒ ꯅꯪꯍꯧꯗꯦ꯫ ꯖꯩ ꯍꯣꯂꯤ! ꯑꯁ, ꯃꯣꯕꯥꯏꯜꯗꯤ ꯂꯣꯏꯔꯦꯍꯦ꯫ ꯍꯔꯤ ꯕꯣꯂꯥ ꯕꯣꯂꯣ ꯔꯦ꯫ ꯃꯃꯩꯗꯣ ꯀꯥꯏꯗꯅꯣ ꯑꯃꯨꯛꯀ ꯇꯥꯍꯧꯔꯦ, ꯅꯞꯀꯦꯅꯦ꯫ ꯌꯥꯅꯤ, ꯌꯥꯅꯤ꯫ ꯑꯩꯈꯣꯏ ꯉꯁꯥꯏ ꯕꯤꯐꯣꯔ ꯑꯥꯐꯇꯔ ꯐꯖꯅ ꯅꯝꯍꯧꯗ꯭ꯔꯦ꯫ ꯌꯥꯗꯦ, ꯅꯪ ꯑꯣꯏꯗꯦꯀꯣ, ꯐꯣꯇꯣ ꯅꯝꯕ ꯑꯣꯏꯗꯦꯀꯣ ꯅꯪ꯫ ꯂꯩꯁꯦ ꯄꯠꯄ ꯂꯣꯏꯔꯦꯅꯦ ꯑꯗꯨ꯫ ꯒꯝ ꯅꯞꯆꯒꯦ꯫ ꯍꯣꯏ, ꯒꯝ ꯅꯞꯆꯒꯦ꯫ ꯈꯔ ꯍꯦꯟꯖꯟꯕ ꯑꯃ ꯌꯥꯎꯏꯌꯦ꯫ ꯀꯅꯥ? ꯒꯝ ꯅꯞꯆꯒꯦ꯫ ꯕꯤꯂꯥꯟꯒꯤ ꯑꯣꯏꯒꯤ, ꯃꯣꯏ ꯑꯃꯈꯛ ꯀꯩꯅꯣ ꯇꯧꯕꯅꯦ꯫ ꯑꯃ ꯁꯥꯏꯌꯦ꯫ ꯑꯩꯁꯨ ꯅꯞꯄ ꯌꯥꯗꯦ꯫ ꯂꯣꯏꯔꯦ ꯅꯨꯡꯁꯥꯁꯤꯗꯤ꯫ ꯁꯤ ꯇꯩꯅꯕ ꯀꯅꯥ ꯂꯥꯛꯇꯣꯏꯅꯣ? ꯂꯣꯏꯅ ꯍꯥꯞꯆꯤꯟꯈ꯭ꯔꯣ꯫ ꯑꯗꯨꯗꯤ ꯃꯅꯨꯡꯗ ꯊꯝꯃꯣ꯫ ꯑꯩꯈꯣꯏꯗꯤ ꯋꯥꯠꯂꯤ꯫ ꯅꯣꯏ ꯐꯣꯇꯣ ꯅꯝꯃꯛꯀꯦꯔꯥ, ꯆꯥꯛ ꯆꯥꯔꯒ ꯂꯥꯛꯀꯦꯔꯥ? ꯑꯩꯈꯣꯏ ꯆꯥꯛ ꯍꯥꯞꯈ꯭ꯔꯦ꯫ ꯂꯥꯛꯑꯣ, ꯂꯥꯛꯑꯣ, ꯂꯥꯛꯑꯣ꯫ ꯍꯣꯏ, ꯍꯥꯎꯕꯅꯤ꯫ ꯃꯇꯨꯝ ꯃꯇꯨꯝ ꯊꯣꯡꯕꯅꯤ꯫ ꯃꯅꯥꯇꯣꯟ ꯃꯅꯞꯇꯨ ꯇꯩꯊꯣꯛꯏ ꯍꯥꯏꯕꯅꯤ꯫ ꯀꯔꯤꯁꯨ ꯑꯣꯏ ꯍꯥꯏꯕꯅꯤ꯫ ꯆꯦꯕꯥꯞꯇꯤ ꯅꯝꯍꯜꯂꯣ, ꯑꯩꯈꯣꯏ ꯑꯍꯨꯝ ꯅꯝꯕ ꯌꯥꯔꯦ꯫ ꯑꯩꯈꯣꯏ ꯈꯨꯠꯀꯤ ꯍꯥꯂꯠ ꯌꯦꯡꯉꯣ꯫ ꯅꯨꯡꯁꯥꯗꯅꯤ ꯂꯩꯔꯛꯏꯁꯦ꯫ ꯉꯧꯋꯤꯅꯦ꯫ ꯏꯁꯤꯡ ꯁꯣꯛꯎꯗꯣꯏꯅꯤ꯫ ꯋꯥꯏ ꯇꯩꯊꯣꯛꯑꯝꯕꯒꯤ ꯑꯩꯈꯣꯏ ꯏꯁꯤꯡ ꯁꯣꯛꯏꯅꯦꯕ꯫ ꯁꯤ ꯋꯥꯏ ꯇꯩꯊꯣꯛꯑꯝꯃ ꯆꯠꯀꯅꯤ꯫ ꯋꯥ ꯊꯤꯅ ꯁꯥꯏ ꯍꯥꯏꯁꯤꯅꯤ꯫ ꯀꯔꯤ ꯈꯨꯀꯧꯅꯣ ꯁꯤ? ꯌꯥꯝ ꯈꯨꯀꯧꯅꯤ꯫ ꯂꯣꯏꯔꯦ, ꯍꯧꯖꯤꯛ ꯑꯩꯈꯣꯏ ꯍꯜꯂꯒꯦ꯫ ꯁꯤ ꯍꯣꯔꯦꯟ ꯅꯨꯡꯊꯤꯟꯗ ꯑꯃꯨꯛ ꯂꯥꯛꯑꯅꯤ꯫ ꯍꯧꯖꯤꯛ ꯄꯨꯡ ꯀꯌꯥ ꯇꯥꯔꯒꯦ? ꯍꯧꯖꯤꯛ ꯄꯨꯡ 2꯫ ꯄꯨꯡ 2:30 ꯎꯗꯦꯍꯦ꯫ ꯑꯣ, ꯀꯥꯎꯋꯦ꯫ ꯆꯠꯇꯕ ꯒꯥꯔꯤꯔꯣ? ꯄꯨꯡ 2:30, ꯄꯨꯡ 2:30 ꯇꯥꯔꯦ꯫ ꯐꯖꯩ, ꯐꯖꯩ꯫ ꯍꯣꯂꯤ ꯍꯥꯏꯗꯣ ꯑꯗꯨꯅꯤ꯫ ꯀꯩꯅꯣ? ꯆꯠꯂꯣ꯫ ꯆꯟꯗꯣꯟ ꯅꯝꯕꯒꯤ ꯂꯨꯄꯥ 100꯫ ꯂꯨꯄꯥ 100 ꯆꯟꯗꯣꯟ ꯅꯝꯕꯩ꯫ ꯐ꯭ꯔꯤꯗ ꯀꯅꯥꯝ ꯆꯥꯄꯣꯟꯇꯦ ꯍꯧꯖꯤꯛ꯫ ꯏꯁ꯫ ꯐꯣꯇꯣꯗꯣ ꯍꯧꯖꯤꯛ ꯊꯥꯔꯛꯇꯣꯏꯕ꯫ ꯅꯣ꯫ ꯒ꯭ꯌꯥꯟ ꯇꯥꯔꯦꯅ? ꯍꯧꯖꯤꯛ ꯊꯥꯔꯛꯇꯣꯏꯕ꯫ ꯄꯩꯁꯥ, ꯄꯩꯁꯥ ꯂꯥꯛꯒꯦ꯫ ꯐꯣꯇꯣ ꯑꯃꯒꯤ ꯂꯨꯄꯥ 100꯫ ꯀꯩ ꯍꯥꯏꯒꯦ? ꯀꯩ ꯍꯥꯏꯒꯦ? ꯕꯥꯏ ꯕꯥꯏ꯫ ꯅꯨꯡꯉꯥꯏꯇ꯭ꯔꯤꯕ? ꯅꯨꯡꯉꯥꯏꯇꯦ, ꯀꯞꯁꯤꯔꯥ? ꯀꯞꯄꯣ, ꯀꯞꯄꯣ, ꯀꯞꯄꯣ꯫ ꯌꯥꯎꯍꯜꯂꯛꯀꯅꯨ꯫ ꯌꯥꯎꯍꯟꯗꯣꯏꯅꯤ꯫ ꯅꯣꯏ ꯌꯥꯎꯍꯜꯂꯛꯀꯅꯨ ꯍꯥꯏꯕꯗꯣ ꯂꯣꯏ ꯌꯥꯎꯍꯜꯂꯛꯇꯣꯏꯅꯤ꯫ ꯌꯥꯎꯍꯟꯕꯤꯔꯛꯑꯣ ꯍꯧꯖꯤꯛꯀꯤꯗꯣ꯫ ꯌꯥꯎꯍꯟꯗꯣꯏꯅꯤ꯫ ꯎꯃ, ꯃꯣꯏ ꯌꯣꯡꯆꯥꯛ꯫ ꯆꯥꯛ ꯃꯅꯝ ꯅꯝꯃꯤ ꯁꯥꯏ꯫ ꯅꯝꯊꯤ꯫ ꯇꯨ, ꯅꯝꯊꯤꯌꯦ꯫ ꯀꯅꯥꯏ ꯌꯣꯡꯆꯥꯛꯅꯣ ꯁꯦ? ꯌꯣꯡꯆꯥꯛ ꯌꯦꯡꯉꯨ꯫ ꯌꯣꯡꯆꯥꯛ ꯃꯥꯟꯕꯅꯤꯀꯣ? ꯎꯔꯤꯅꯤ ꯊꯨꯗꯦꯛꯈ꯭ꯔꯦ ꯑꯗꯨꯝ꯫ ꯎꯔꯤꯁꯦ ꯉꯧꯁꯣꯛ ꯉꯧꯋꯤꯅꯦ꯫ ꯂꯣꯏꯔꯦ ꯌꯣꯡꯆꯥꯛꯁꯤꯗꯤ꯫ ꯃꯌꯥꯝ, ꯍꯧꯖꯤꯛꯁꯦ ꯑꯩꯈꯣꯏ ꯌꯥꯎꯁꯪ ꯃꯩ ꯊꯥ ꯆꯠꯇꯣꯔꯦꯕꯀꯣ꯫ ꯑꯗꯨ ꯊꯣꯛꯑꯅꯤ ꯃꯃꯥꯒ ꯑꯩꯒ꯫ ꯍꯣꯔꯦꯟ ꯉꯥꯏꯍꯥꯛ ꯂꯩꯔꯒ ꯑꯃꯨꯛ ꯆꯦꯟꯍꯜꯂꯛꯑꯒꯦ ꯃꯌꯥꯝ꯫ ꯑꯩꯒꯤ ꯃꯣꯕꯥꯏꯜ꯫ ꯂꯩꯍꯧꯕꯅꯤ ꯑꯗꯨꯒ꯫ ꯊꯣꯛꯑꯣ ꯆꯠ꯫ ꯒꯦꯠ ꯊꯤꯡꯖꯤꯜꯂꯝꯗ ꯌꯥꯔꯦ꯫ ꯊꯣꯛꯑꯦ ꯑꯩꯈꯣꯏ꯫ ꯃꯥ ꯆꯥꯛꯏꯕ ꯑꯩ ꯅꯠꯇ꯭ꯔꯦ꯫ ꯉꯁꯥꯏ ꯃꯥꯅ ꯐꯖꯅ ꯁꯦꯠꯇꯅ ꯑꯗꯨ ꯌꯦꯡꯉꯁꯤ ꯐꯖꯅ ꯁꯦꯠꯂꯤꯕ꯫ ꯅꯣꯏꯅ ꯑꯩꯁꯨ ꯆꯟꯗꯣꯟꯁꯨ ꯅꯝꯒꯦꯅ ꯅꯝꯃꯛꯄꯅꯤꯗꯅ꯫ ꯋꯥꯎ꯫ ꯂꯪꯉꯦ꯫ ꯕꯣꯅꯤ, ꯕꯣꯅꯤ ꯂꯧ꯫ ꯅꯪꯒꯤ ꯇꯨꯅꯤ, ꯅꯪꯒꯤ ꯇꯨꯅꯤ, ꯇꯨꯅꯤ꯫ ꯄꯨꯔꯛꯑꯕ ꯃꯣꯕꯥꯏꯜ? ꯃꯗꯨ ꯇꯣꯁꯂꯥꯏꯠ ꯄꯨꯔꯛꯇꯦ ꯍꯥꯏ꯫ ꯃꯣꯕꯥꯏꯜ ꯌꯥꯎ ꯌꯥꯎꯅ꯫ ꯃꯣꯕꯥꯏꯜꯒꯤ ꯖꯃꯥꯅꯥꯗ ꯌꯥꯝ ꯉꯥꯟꯕꯒꯤ ꯃꯊꯧ ꯇꯥꯕꯗꯣ ꯃꯃꯤꯠ ꯌꯥꯗꯕꯩꯔꯣ? ꯑꯗꯨꯅꯦ ꯃꯥꯅ ꯍꯥꯏꯅꯤꯡꯉꯤꯁꯦ꯫ ꯑꯉꯥꯡꯁꯤꯡꯁꯦ ꯕꯤꯈꯥꯅꯤꯕꯩ ꯔꯦꯗꯤꯅꯤ, ꯄꯥꯏ ꯑꯃꯃꯝ ꯄꯥꯏꯔꯒ ꯃꯩꯁꯦ ꯊꯥꯕꯒ ꯃꯣꯏ ꯕꯤꯈꯥꯅꯤꯕ ꯆꯠꯈꯤꯗꯣꯏꯅꯦꯕ꯫ ꯑꯩꯈꯣꯏꯒꯤ ꯏꯕꯣꯛ ꯌꯥꯏꯕꯗꯤ꯫ ꯍꯪꯉꯨꯕ ꯑꯩꯒꯤ ꯐꯃꯨꯡ ꯃꯈꯥꯗ ꯀꯦꯞ ꯃꯆꯥꯗꯨꯒꯅꯦ, ꯁꯨꯠ ꯑꯉꯧꯕ ꯂꯩꯕꯅꯤ, ꯑꯗꯨꯗꯒꯤ ꯀꯩꯅꯣꯒ, ꯌꯦꯇꯨꯝ ꯃꯆꯥꯒ꯫ ꯅꯪꯒꯤꯅꯦ, ꯄꯣꯀꯦꯠꯇꯣ ꯁꯤꯁꯤꯗ ꯍꯥꯞꯄꯣ꯫ ꯕꯨꯕꯣꯛ ꯁꯤ ꯀꯌꯥꯅꯣ? ꯃꯟꯗꯣ ꯀꯗꯥꯏꯅꯣ? ꯑꯣ, ꯃꯟꯗꯣ! ꯕ꯭ꯂꯣꯛ ꯅꯝꯕ ꯍꯥꯏꯗꯣ ꯑꯩꯈꯣꯏꯁꯨ ꯁꯦ ꯅꯝꯒꯗꯕꯅꯤꯅꯦ, ꯈꯪꯉꯕ? ꯅꯪꯅ ꯄꯨꯡꯃꯥꯡ ꯃꯥꯡꯉꯦꯅꯦ, ꯏꯕꯦꯝꯃ꯫ ꯕ꯭ꯂꯣꯛ ꯍꯥꯏꯗꯣ ꯕꯣꯕꯣꯡ ꯍꯥꯏꯁꯤꯅꯤꯅꯦ, ꯑꯩꯈꯣꯏꯒꯨꯝꯕ ꯈꯨꯏꯔꯨꯝꯅꯕ, ꯃꯃꯤꯠ ꯈꯔ ꯐꯥꯛꯇꯣꯛ, ꯃꯃꯤꯠ ꯃꯆꯤꯟ ꯈꯔ ꯀꯣꯠꯁꯟ꯫ ꯅꯣꯏ ꯐꯖꯅꯕꯅꯤ, ꯅꯣꯏ ꯏꯟꯈꯠꯂꯛꯏꯃꯤ ꯑꯩꯈꯣꯏꯅ꯫ ꯑꯗꯨꯒ ꯅꯝꯗꯧꯁꯦ꯫ ꯍꯣꯔꯦꯟ ꯅꯝꯃꯤꯅꯦ꯫ ꯅꯝꯃꯤ꯫ ꯍꯥꯏ, ꯃꯌꯥꯝ꯫ ꯌꯥꯝ ꯅꯨꯡꯁꯤꯌꯦ ꯑꯩꯈꯣꯏ ꯁꯥꯏ꯫ ꯆꯟꯗꯣꯟ ꯅꯝꯃꯤꯁꯦ ꯀꯜꯂꯛꯄ꯭ꯔꯥ? ꯀꯜꯂꯛꯄ꯭ꯔꯥ? ꯅꯪ ꯋꯥ ꯁꯨꯡꯂꯧ ꯂꯧꯗꯦ ꯑꯩꯗꯤ꯫ ꯍꯧꯖꯤꯛ ꯑꯩꯈꯣꯏ ꯍꯧꯖꯤꯛ ꯂꯥꯏ ꯄꯨꯔꯛꯇ꯭ꯔꯤ꯫ ꯁꯦꯁ, ꯐꯖꯕꯤ ꯂꯥꯛꯑꯦ꯫ ꯐꯖꯕꯤ꯫ ꯑꯩꯈꯣꯏ ꯐꯖꯕꯤ꯫ ꯀꯜꯂꯛꯄ꯭ꯔꯥ? ꯑꯩꯅ ꯍꯦꯟꯕꯅꯤꯅ ꯀꯜꯂꯛꯇꯦ꯫ ꯆꯟꯗꯣꯟ ꯅꯝꯃꯤꯁꯦ ꯀꯜꯂꯛꯄ꯭ꯔꯥ? ꯑꯩꯅ ꯆꯝꯅ ꯍꯦꯜꯂꯤ꯫ ꯀꯦꯃꯦꯔꯥ ꯋꯥ꯫ ꯀꯦꯃꯦꯔꯥꯁꯤꯒꯅꯤ ꯐꯖꯍꯜꯂꯤ, ꯅꯁꯛꯇꯣ ꯐꯖꯍꯜꯂꯤꯗꯣ ꯀꯦꯃꯦꯔꯥꯁꯤꯅꯅꯤ꯫ ꯏꯃꯥꯏ ꯄꯦꯝꯃ, ꯅꯁꯛ ꯐꯖꯍꯜꯂꯤꯗꯣ ꯀꯦꯃꯦꯔꯥꯁꯤꯅꯅꯤ꯫ ꯃꯨꯂꯪ ꯂꯪꯉꯤꯁꯦ꯫ ꯁꯦ, ꯁꯦꯠꯂꯛꯏ ꯗ꯭ꯔꯦꯁꯁꯦ ꯐꯨꯅꯤꯡꯗ꯭ꯔꯣ? ꯅꯃꯥꯏ ꯆꯟꯗꯗꯤ ꯐꯨꯅꯤꯡꯗ꯭ꯔꯥ? ꯌꯦꯡꯉꯨ, ꯃꯥꯏ ꯆꯟꯗ ꯅꯃꯥꯏ ꯌꯦꯡꯉꯨꯅꯦ꯫ ꯑꯣ, ꯂꯥꯏ ꯄꯨꯔꯦ꯫ ꯂꯥꯏ ꯄꯨꯔꯛꯑꯦ꯫ ꯃꯩꯈꯦꯠꯇꯤ, ꯃꯩꯈꯦꯠ, ꯃꯩꯈꯦꯠ꯫ ꯐꯝꯃꯣ, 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 ꯐꯝꯃꯣ꯫ ꯀꯗꯥꯏ ꯆꯠꯂꯨꯅꯤ? ꯐꯝ ꯂꯩꯇꯕꯅꯤꯅ꯫ ꯃꯌꯥꯝ, ꯑꯩꯈꯣꯏꯁꯦ ꯍꯧꯖꯤꯛ ꯃꯩ ꯊꯥꯔꯨꯔ ꯍꯜꯂꯛꯑꯦꯕꯀꯣ꯫ ꯑꯗꯣ ꯍꯧꯖꯤꯛ ꯑꯉꯥꯡꯁꯤꯡꯁꯨ ꯏꯈꯥꯅꯤꯕ ꯂꯥꯛꯑꯅꯤ, ꯑꯗꯨꯅ ꯆꯥꯛ ꯊꯣꯡꯗꯣꯛꯎꯔꯅꯤ꯫ ꯏꯃꯥ, ꯃꯪꯒ꯭ꯔꯥ, ꯀꯩꯅꯣ, ꯃꯪꯒ꯭ꯔꯥꯔꯣ? ꯀꯥꯏꯗꯩ? ꯃꯪꯒ꯭ꯔꯥ ꯍꯥꯏꯗꯤ ꯈꯔ ꯑꯊꯨꯝꯕ ꯌꯥꯕꯣ? ꯌꯥꯕꯣ? ꯑꯃꯗꯨ ꯅꯨꯄꯤꯗꯨꯗꯤ꯫ ꯀꯅꯥ? ꯑꯣ, ꯀꯩꯅꯣꯒꯤꯗꯣ꯫ ꯑꯩ ꯀꯗꯥꯏꯗꯅꯣꯅꯦ ꯆꯥꯏꯁꯦ? ꯏꯃꯥ ꯄꯦꯝꯃ, ꯀꯞꯅ ꯆꯠꯈ꯭ꯔꯦ꯫ ꯑꯕꯤꯗ ꯌꯥꯗꯦ꯫ ꯉꯔꯥꯡ ꯄꯣꯛꯄꯗꯣ꯫ ꯌꯥꯝ ꯆꯥꯎꯔꯝꯃꯤꯅꯦ꯫ ꯕꯥꯏ ꯕꯥꯏ꯫ ꯕꯥꯏ ꯕꯥꯏ, ꯕꯥꯏ ꯕꯥꯏ꯫ ꯕꯥꯏ ꯕꯥꯏ ꯇꯧꯔꯤꯁꯦ꯫ ꯕꯥꯏ ꯕꯥꯏ꯫ ꯕꯥꯏ ꯕꯥꯏ, ꯕꯥꯏ ꯕꯥꯏ, ꯕꯥꯏ ꯕꯥꯏ꯫ ꯕꯥꯏ ꯕꯥꯏ꯫ ꯑꯃꯁꯤꯗꯤ ꯌꯦꯡꯉꯨ꯫ ꯕꯥꯏ ꯕꯥꯏ ꯍꯣꯏ ꯇꯧꯔꯣ꯫ ꯀꯩꯅꯣ ꯃꯌꯥꯗ? ꯍꯣꯅꯦ, ꯏꯇꯩꯃ꯫ ꯅꯣꯏꯅ ꯑꯍꯟ ꯑꯅꯤꯁꯤ ꯄꯦꯁꯤ ꯑꯉꯥꯡꯁꯤ ꯃꯆꯥ ꯑꯅꯤ ꯄꯨꯔꯒ ꯕꯤꯈꯥꯅꯤ ꯂꯥꯛꯏꯁꯦ꯫ ꯅꯣꯏꯁꯨ ꯍꯥꯞꯄꯜꯂꯦ, ꯍꯥꯏꯃꯜꯂꯦ꯫ ꯃꯆꯥꯅꯨꯄꯤ ꯑꯅꯤ ꯄꯨꯔꯒ ꯕꯤꯈꯥꯅꯤ ꯂꯥꯛꯏꯅꯤ꯫ ꯃꯆꯥ ꯑꯅꯤ ꯆꯦꯟꯈꯔꯦ꯫ ꯃꯆꯥ ꯑꯅꯤ ꯁꯨꯔꯦ꯫ ꯅꯅꯥꯎ ꯅꯪ ꯆꯔꯣꯡ ꯌꯥꯟ ꯇꯥꯔꯦ ꯇꯧꯔꯤꯁꯦ꯫ ꯍꯣꯏ, ꯍꯌꯦꯡ ꯍꯥꯏ ꯂꯥꯛꯄꯗ ꯊꯥꯡꯒꯠꯈꯣ ꯅꯨꯄꯥꯗꯨꯅ꯫ ꯀꯩꯒꯤꯅꯣ ꯀꯞꯄꯤꯁꯦ? ꯅꯅꯥꯎꯗꯤ ꯂꯧꯔꯦ ꯇꯧꯔꯤꯅꯦ꯫ ꯏꯃꯥ, ꯅꯅꯥꯎꯗꯤ ꯂꯧꯔꯦ ꯇꯧꯔꯤꯅꯦ꯫ ꯅꯪ ꯀꯞꯄ ꯍꯩꯕ꯭ꯔꯥꯅꯦ? ꯏꯃꯥ ꯏꯕꯦꯝꯃ꯫ ꯏꯀꯥꯏ, ꯏꯀꯥꯏ, ꯏꯀꯥꯏ꯫ ꯃꯆꯤꯟꯗ ꯆꯪꯉ ꯃꯥꯜꯂꯦ꯫ ꯏꯃꯥ, ꯏꯃꯥ, ꯀꯞꯄꯤ ꯈꯨꯀꯞꯁꯦ꯫ ꯕꯥꯏ ꯕꯥꯏ꯫ ꯕꯥꯏ ꯕꯥꯏ꯫ ꯕꯥꯏ ꯕꯥꯏ, ꯕꯥꯏ ꯕꯥꯏ, ꯕꯥꯏ ꯕꯥꯏ꯫ ꯕꯥꯏ ꯕꯥꯏ, ꯕꯥꯏ ꯕꯥꯏ꯫ ꯕꯥꯏ ꯕꯥꯏ꯫ ꯀꯞ ꯀꯞꯅ ꯕꯥꯏ ꯕꯥꯏꯁꯨ ꯍꯥꯏ꯫ ꯁꯤꯅ ꯃꯈꯣꯟ ꯑꯃꯐꯥꯎ ꯌꯥꯎꯗꯦ, ꯁꯤꯅ ꯃꯈꯣꯟ꯫ ꯕꯥꯏ ꯕꯥꯏ, ꯕꯥꯏ ꯕꯥꯏ, ꯕꯥꯏ ꯕꯥꯏ꯫ ꯃꯥꯅ ꯍꯧꯗꯣꯡ꯫ ꯕꯥꯏ ꯕꯥꯏ꯫ ꯕꯥꯏ ꯕꯥꯏ꯫ ꯅꯈꯨꯠꯇꯨꯗꯤ ꯂꯣꯏꯔꯦ꯫ ꯆꯣ, ꯆꯣ꯫